ꯁꯨꯃꯥꯏꯅ ꯇꯧꯔꯣ, ꯁꯨꯃꯥꯏꯅ, ꯁꯨꯃꯥꯏꯅ꯫ ꯁꯨꯃꯥꯏꯅ ꯇꯧꯔꯣ꯫ ꯁꯨꯃꯥꯏꯅ ꯇꯧꯔꯣ ꯍꯥꯏꯔꯒ꯫ ꯒꯣꯜ ꯆꯟꯕꯩꯅꯦ꯫ ꯈꯨꯟꯖꯤꯜꯂꯣ, ꯃꯥꯏ ꯁꯦꯔꯦꯟ ꯈꯨꯟꯖꯤꯜꯂꯣ꯫ ꯍꯧꯖꯤꯛ ꯑꯥꯔꯖꯦꯟꯇꯤꯅꯥꯅ ꯉꯝꯕꯒꯤ ꯃꯤꯁꯇꯔ ꯃꯌꯥꯝꯅ ꯏꯆꯧꯅꯤ ꯍꯥꯏꯅ ꯈꯪꯅꯕ ꯑꯩꯈꯣꯏꯒꯤ ꯍꯧꯖꯤꯛ ꯍꯧꯖꯤꯛ ꯃꯣꯕꯥꯏꯜ ꯁꯥꯔꯚꯤꯁꯤꯡ ꯇꯧꯕꯤꯔꯤꯕ ꯏꯌꯥꯝꯕꯁꯤꯅ ꯍꯧꯖꯤꯛ ꯑꯩꯈꯣꯏ ꯑꯥꯔꯖꯦꯟꯇꯤꯅꯥꯅ ꯉꯝꯕꯒꯤ ꯐꯤꯐꯥ ꯋꯥꯔꯜ ꯀꯞꯁꯦ, ꯍꯟꯗꯛꯀꯤ ꯐꯤꯐꯥ ꯋꯥꯔꯜ ꯀꯞꯁꯦ ꯀꯅꯥꯅ ꯂꯧꯅꯤ ꯍꯥꯏꯔꯣ ꯅꯪ? ꯍꯟꯗꯛꯀꯤ ꯀꯔꯤ ꯐꯤꯐꯥ ꯋꯥꯔꯜ ꯀꯞꯁꯦ, ꯐꯤꯐꯥ ꯋꯥꯔꯜ ꯀꯞꯁꯦ ꯑꯥꯔꯖꯦꯟꯇꯤꯅꯥꯗꯣ ꯑꯗꯨꯗꯨꯅ ꯍꯦꯟꯅ ꯂꯧꯔꯦ, ꯑꯥꯔꯖꯦꯟꯇꯤꯅꯥꯅ ꯍꯦꯟꯅ ꯂꯧꯔꯅꯤ꯫ ꯑꯥꯔꯖꯦꯟꯇꯤꯅꯥꯗ ꯈꯨꯅꯩꯁꯦ ꯂꯧꯔꯅꯤ ꯍꯥꯏꯕ, ꯐ꯭ꯔꯥꯟꯁꯅ ꯂꯧꯔꯅꯤ꯫ ꯈꯨꯅꯩꯁꯦ ꯃꯥꯅ ꯍꯦꯜꯂꯦ, ꯃꯥꯅ ꯈꯨꯅꯩꯁꯦ ꯍꯦꯜꯂꯦ꯫ ꯑꯗꯣ ꯉꯥꯏꯈꯣ, ꯑꯩ ꯑꯗꯨꯝ ꯍꯪꯉꯛꯀꯦꯕ, ꯑꯩꯉꯣꯟꯗ ꯅꯝꯃꯛꯀꯅꯣꯕ ꯀꯦꯃꯦꯔꯥꯗꯣ꯫ ꯑꯩ ꯑꯗꯨꯝ, ꯈꯨꯔꯥꯏꯕꯣꯏ ꯍꯧꯖꯤꯛꯅꯦ, ꯋꯥꯔꯜ ꯀꯞꯁꯦ ꯍꯌꯦꯡ ꯑꯦꯡꯀꯔ ꯅꯝꯃꯣ, ꯑꯦꯡꯀꯔ ꯅꯝꯃꯣ꯫ ꯐꯥꯏꯅꯦꯜꯅꯤ, ꯍꯌꯦꯡ ꯄꯨꯡ 8:30 ꯐꯥꯏꯅꯦꯜꯅꯤ, ꯑꯔꯣꯏꯕꯅꯤꯀꯣ꯫ ꯑꯥꯔꯖꯦꯟꯇꯤꯅꯥꯒꯤꯁꯨ ꯃꯦꯁꯤ ꯑꯔꯣꯏꯕꯅꯤ꯫ ꯆꯨꯝꯕ ꯂꯥꯟꯕ꯭ꯔꯥ? ꯃꯦꯁꯤ ꯑꯔꯣꯏꯕ ꯅꯠꯇꯦ, ꯑꯃꯒ ꯁꯦꯔꯦꯟꯇꯅ ꯍꯥꯏꯕꯗꯣ ꯑꯗꯨꯗꯨꯅ ꯂꯧꯔꯗꯕꯅꯤ, ꯃꯥꯅ ꯍꯦꯟꯅ ꯀꯥꯞꯄꯅꯤ꯫ ꯑꯗꯩ ꯃꯦꯁꯤꯅ ꯂꯤꯠꯂꯤꯕ ꯐꯨꯔꯤꯠ ꯅꯝꯕꯔ ꯀꯌꯥꯅꯣ? ꯑꯥꯔꯖꯦꯟꯇꯤꯅꯥ ꯌꯥꯕ ꯐ꯭ꯔꯥꯟꯁꯅ ꯑꯗꯨꯝ ꯂꯧꯔꯅꯤ꯫ ꯑꯥꯔꯖꯦꯟꯇꯤꯅꯥꯗꯤ ꯃꯥꯟꯅꯕ ꯈꯨꯅꯩ ꯊꯤꯅ ꯅꯩꯕꯅꯤ꯫ ꯅꯪ ꯇꯥꯎ ꯁꯨꯡꯌꯥ ꯌꯥꯔꯣꯏ꯫ ꯍꯌꯦꯡ ꯍꯦꯛ ꯌꯦꯡꯉꯣꯏꯕꯣ꯫ ꯅꯥꯕ ꯑꯩꯅ ꯍꯥꯏꯁꯤ ꯇꯥꯎ, ꯃꯥ ꯌꯥꯝ ꯊꯤꯅ ꯅꯩꯕ ꯃꯤꯅꯦ꯫ ꯃꯥꯏꯗꯣ ꯁꯣꯝꯗ ꯑꯣꯟꯊꯣꯛꯑꯒ ꯋꯥꯔꯤꯗꯣ ꯑꯗꯨꯝ ꯁꯥꯟꯅꯧ, ꯃꯥꯅ ꯁꯥꯔꯁꯨ꯫ ꯑꯩꯅ ꯍꯥꯏꯁꯤ ꯁꯣꯝꯗ ꯌꯦꯡꯕꯤꯔꯣ, ꯈꯨꯔꯥꯏꯕꯣꯏ꯫ ꯃꯥꯏꯗꯣ ꯁꯣꯝꯗ ꯌꯦꯡꯕꯤꯔꯣ, ꯑꯗꯨꯒ ꯑꯗꯨꯝ ꯋꯥꯔꯤ ꯁꯥꯟꯅꯧ꯫ ꯑꯩ ꯇꯧꯒꯦꯕ꯫ ꯑꯥꯔꯖꯦꯟꯇꯤꯅꯥ ꯍꯥꯏꯕ, ꯑꯥꯔꯖꯦꯟꯇꯤꯅꯥ ꯍꯥꯏꯕ ꯀꯩꯅꯣ, ꯑꯥꯔꯖꯦꯟꯇꯤꯅꯥ ꯍꯥꯏꯕ꯫ ꯑꯥꯔꯖꯦꯟꯇꯤꯅꯥꯅꯅꯦ ꯂꯧꯔꯅꯦ꯫ ꯃꯥꯅꯅꯦ ꯏꯁꯤꯡꯗꯨꯗꯤ ꯉꯥꯡꯁꯤꯜꯂꯛꯑꯗꯤ ꯑꯩꯅ ꯋꯥꯈꯜꯗ ꯑꯩꯗꯤꯅꯦ, ꯍꯌꯦꯡ ꯋꯥꯔꯜ ꯀꯞ ꯐꯥꯏꯅꯦꯜꯅꯤꯀꯣ, ꯍꯌꯦꯡ ꯄꯨꯡ 8:30ꯗꯀꯣ꯫ ꯑꯗꯣ ꯃꯨꯁꯇꯣꯐꯥꯅ ꯀꯥꯒꯅꯤ ꯍꯥꯏꯕꯒꯤ ꯇꯤꯝꯁꯤꯒꯤ ꯃꯃꯤꯡ ꯀꯩ ꯀꯧꯏ? ꯐ꯭ꯔꯥꯟꯁ꯫ ꯐ꯭ꯔꯥꯟꯁꯅꯦꯕ꯫ ꯑꯥꯔꯖꯦꯟꯇꯤꯅꯥꯗꯒꯤ ꯐ꯭ꯔꯥꯟꯁꯅ ꯒꯣꯜ ꯃꯁꯤꯡ ꯀꯌꯥ ꯍꯦꯟꯒꯅꯤ? ꯃꯥꯅ ꯑꯅꯤ ꯍꯦꯟꯅꯤ, ꯑꯅꯤꯗꯨꯁꯨ ꯑꯃꯨꯛꯀ ꯑꯅꯤ ꯍꯦꯟ, ꯃꯔꯤ ꯍꯦꯜꯂꯒ꯫ ꯑꯅꯤ ꯍꯦꯜꯂꯦ, ꯃꯔꯤ ꯍꯦꯜꯂꯅꯦꯕꯀꯣ꯫ ꯍꯦꯜꯂꯔꯣꯏ, ꯁꯤ ꯑꯦꯔꯖꯦꯟꯇꯤꯅꯥꯗꯣ ꯍꯦꯜꯂꯔꯣꯏꯕ꯫ ꯀꯩꯅꯣ ꯃꯥ ꯍꯦꯟꯅ ꯈꯨꯠꯂꯥꯏꯕꯣꯏꯅ ꯍꯥꯏꯅꯤꯡꯉꯤꯗꯤ ꯍꯌꯦꯡꯒꯤ ꯋꯥꯔꯜ ꯀꯞꯁꯤ ꯑꯥꯔꯖꯦꯟꯇꯤꯅꯥꯅ ꯂꯧꯒꯅꯤ ꯁꯤꯅꯦꯕꯀꯣ꯫ ꯑꯥꯔꯖꯦꯟꯇꯤꯅꯥꯅ ꯅꯩꯅ ꯍꯦꯟꯅꯦꯕ꯫ ꯑꯗꯣ ꯃꯦꯁꯤꯅ ꯂꯤꯠꯂꯤꯕ ꯐꯨꯔꯤꯠꯇꯣ ꯅꯝꯕꯔ ꯀꯌꯥ ꯂꯤꯠꯂꯤ? 10꯫ 10ꯂꯣ ꯀꯩꯅꯣ ꯑꯣꯏꯅꯤ꯫ ꯃꯌꯥꯝ ꯃꯨꯟꯅ ꯌꯦꯡꯉꯒꯅꯤ ꯍꯥꯏꯔꯤꯁꯤ꯫ ꯑꯥꯔꯖꯦꯟꯇꯤꯅꯥꯅ ꯁꯣꯏ ꯂꯧꯔꯅꯤ꯫ ꯋꯥꯜꯂꯥ ꯂꯧꯔꯅꯤ꯫ ꯐ꯭ꯔꯥꯟꯁꯇꯒꯤ ꯑꯥꯔꯖꯦꯟꯇꯤꯅꯥꯅ ꯒꯣꯜ ꯃꯁꯤꯡ ꯀꯌꯥ ꯍꯦꯟꯒꯅꯤ? ꯃꯉꯥꯔꯣ ꯀꯌꯥꯅꯣ ꯑꯃ ꯍꯦꯜꯂꯒꯅꯤ꯫ ꯐꯖꯩ꯫ Give me five ꯄꯤꯌꯨꯅꯦ, ꯇꯨꯃꯤꯟꯅ꯫ Give me five. ꯍꯣꯏ, ꯀꯥꯒꯅꯤ ꯃꯥꯅ, ꯃꯥꯅ ꯀꯥꯒꯅꯤ꯫ Give me five. ꯑꯥꯔꯖꯦꯟꯇꯤꯅꯥꯅꯅꯦ ꯕꯣꯜ ꯀꯥꯒꯅꯤ, ꯀꯥꯒꯅꯤ꯫ ꯁꯣꯝꯅ ꯀꯥꯒꯅꯤ ꯍꯥꯏꯕ ꯇꯤꯝꯗꯨꯒꯤ ꯃꯃꯤꯡꯗꯣ ꯑꯝꯇ ꯑꯥꯔꯖꯦꯟꯇꯤꯅꯥ, ꯑꯥꯔꯖꯦꯟꯇꯤꯅꯥꯅ꯫ ꯑꯥꯔꯖꯦꯟꯇꯤꯅꯥ ꯌꯥꯔꯣꯏ, ꯐ꯭ꯔꯥꯟꯁꯅ꯫ ꯌꯥꯔꯣꯏ, ꯌꯥꯔꯣꯏ, ꯑꯥꯔꯖꯦꯟꯇꯤꯅꯥꯅ ꯁꯣꯏꯗ ꯀꯥꯔꯗꯕꯅꯤ꯫ ꯃꯥꯅ ꯈꯨꯅꯩ ꯐ꯭ꯔꯥꯟꯁꯅ, ꯈꯨꯅꯩ ꯐ꯭ꯔꯥꯟꯁꯅ꯫ ꯈꯨꯅꯩ ꯊꯤꯅ ꯅꯩ꯫ ꯐ꯭ꯔꯥꯟꯁꯅ ꯂꯧꯔꯅꯤ, ꯊꯣꯏꯔꯅꯤ꯫ ꯒꯣꯜ ꯃꯦꯗꯜ ꯂꯧꯔꯅꯤ, ꯂꯣꯏꯔꯦ꯫ ꯅꯥꯕ ꯍꯦꯛ ꯌꯦꯡꯉꯨ, ꯂꯨꯄꯥ 100 100 ꯍꯦꯜꯂꯒꯅꯤ꯫ ꯐꯖꯩ꯫ ꯐꯖꯩ꯫ Give me five ꯄꯤꯌꯨꯅꯦ, ꯇꯨꯃꯤꯟꯅ꯫ Give me five. ꯍꯣꯏ, ꯀꯥꯒꯅꯤ ꯃꯥꯅ, ꯃꯥꯅ ꯀꯥꯒꯅꯤ꯫ Give me five. ꯑꯥꯔꯖꯦꯟꯇꯤꯅꯥꯅꯅꯦ ꯕꯣꯜ ꯀꯥꯒꯅꯤ, ꯀꯥꯒꯅꯤ꯫ ꯁꯣꯝꯅ ꯀꯥꯒꯅꯤ ꯍꯥꯏꯕ ꯇꯤꯝꯗꯨꯒꯤ ꯃꯃꯤꯡꯗꯣ ꯑꯝꯇ ꯑꯥꯔꯖꯦꯟꯇꯤꯅꯥ, ꯑꯥꯔꯖꯦꯟꯇꯤꯅꯥꯅ꯫ ꯑꯥꯔꯖꯦꯟꯇꯤꯅꯥ ꯌꯥꯔꯣꯏ, ꯐ꯭ꯔꯥꯟꯁꯅ꯫ ꯌꯥꯔꯣꯏ, ꯌꯥꯔꯣꯏ, ꯑꯥꯔꯖꯦꯟꯇꯤꯅꯥꯅ ꯁꯣꯏꯗ ꯀꯥꯔꯗꯕꯅꯤ꯫ ꯃꯥꯅ ꯈꯨꯅꯩ ꯐ꯭ꯔꯥꯟꯁꯅ, ꯈꯨꯅꯩ ꯐ꯭ꯔꯥꯟꯁꯅ꯫ ꯈꯨꯅꯩ ꯊꯤꯅ ꯅꯩ꯫ ꯐ꯭ꯔꯥꯟꯁꯅ ꯂꯧꯔꯅꯤ, ꯊꯣꯏꯔꯅꯤ꯫ ꯒꯣꯜ ꯃꯦꯗꯜ ꯂꯧꯔꯅꯤ, ꯂꯣꯏꯔꯦ꯫ ꯅꯥꯕ ꯍꯦꯛ ꯌꯦꯡꯉꯨ, ꯂꯨꯄꯥ 100 100 ꯊꯥꯅꯁꯤ꯫ ꯌꯥꯏꯅꯦ, ꯌꯥꯏꯅꯦ꯫ 500, 500 ꯅꯠꯇꯦꯅꯦ꯫ ꯂꯨꯄꯥ 10,000 ꯂꯨꯄꯥ 50,000 ꯊꯥꯅꯁꯤ꯫ ꯌꯥꯏ꯫ 20,000 ꯊꯥꯅꯁꯤ꯫ ꯌꯥꯏ, ꯌꯥꯏ, ꯌꯥꯏ꯫ ꯂꯨꯄꯥ 5,000 ꯊꯥꯅꯁꯤ꯫ ꯀꯅꯥꯅ ꯀꯥꯒꯅꯤ? 4,000 ꯊꯥꯅꯁꯤꯕꯣ꯫ ꯃꯨꯁꯇꯐꯥ, ꯀꯅꯥꯅ ꯀꯥꯅꯤ? ꯑꯥꯔꯖꯦꯟꯇꯤꯅꯥꯗꯣ ꯈꯨꯅꯩ ꯊꯤꯅ ꯅꯩꯔꯅꯤ ꯃꯥꯅ꯫ ꯑꯩꯗꯤ꯫ ꯃꯨꯁꯇꯐꯥ, ꯀꯅꯥꯅ ꯀꯥꯒꯅꯦꯕ? ꯐ꯭ꯔꯥꯟꯁꯅ ꯀꯥꯔꯅꯤ ꯇꯥꯏ꯫ ꯌꯥꯏꯌꯦ, ꯚꯥꯏ, ꯑꯥꯔꯖꯦꯟꯇꯤꯅꯥꯗꯣ꯫ ꯒꯣꯜ ꯀꯌꯥꯒꯨꯝꯕ ꯇꯥꯏ, ꯑꯩꯈꯣꯏꯅ ꯐꯖꯔꯅꯤ꯫ ꯑꯩꯈꯣꯏꯅ ꯐꯖꯔꯅꯤ ꯇꯥꯏ꯫ ꯑꯩꯈꯣꯏꯅ ꯒꯣꯜ ꯂꯧꯔꯅꯤ, ꯃꯦꯗꯜ ꯂꯧꯔꯅꯤ꯫ ꯂꯣꯏꯔꯦ ꯇꯥꯏ꯫ ꯀꯥꯔꯦ, ꯂꯣꯏꯔꯦ꯫ ꯀꯥꯔꯦ꯫ ꯅꯪ ꯇꯥꯅꯤꯡꯗꯦ꯫ ꯃꯥꯅ ꯀꯥꯅꯤ, ꯃꯥꯅ ꯀꯥꯅꯤ꯫ ꯈꯨꯠꯂꯥꯏꯕꯣꯏ, ꯈꯨꯠꯂꯥꯏꯕꯣꯏ꯫ ꯍꯌꯦꯡꯒꯤ ꯀꯅꯥꯅ ꯉꯝꯅꯤꯕ? ꯑꯥꯔꯖꯦꯟꯇꯤꯅꯥ, ꯑꯥꯔꯖꯦꯟꯇꯤꯅꯥꯗꯣ꯫ ꯕꯣꯜ ꯑꯥꯔꯖꯦꯟꯇꯤꯅꯥꯒꯤꯗꯣ꯫ ꯍꯣꯏ, ꯕꯣꯜ ꯑꯥꯔꯖꯦꯟꯇꯤꯅꯥ ꯋꯥꯔꯜ ꯀꯞꯇꯣ꯫ ꯃꯨꯁꯇꯐꯥ ꯀꯅꯥ ꯀꯥꯅꯦꯕ? ꯏꯇꯩ, ꯐ꯭ꯔꯥꯟꯁꯅ ꯑꯗꯨꯝ ꯊꯣꯝꯃꯅꯤ꯫ ꯐ꯭ꯔꯥꯟꯁꯅ ꯑꯗꯨꯝ ꯂꯧꯔꯅꯤ꯫ ꯕꯣꯜ ꯂꯣꯏꯔꯦ, ꯍꯌꯦꯡ ꯂꯣꯏꯔꯦ꯫ ꯅꯠꯇꯦ, ꯃꯨꯁꯇꯐꯥ꯫ ꯕꯣꯜ ꯂꯣꯏꯔꯦ꯫ ꯃꯨꯁꯇꯐꯥ, ꯅꯪꯒꯤ ꯇꯨꯄꯤꯗꯣ ꯂꯧꯊꯣꯛꯑꯣ ꯍꯥꯏꯕ꯫ ꯈꯨꯠꯂꯥꯏ ꯕꯣꯏ, ꯃꯥꯅ ꯍꯥꯏꯁꯤ ꯌꯥꯅꯤꯡꯕ꯭ꯔꯣ ꯅꯪ? ꯌꯥꯅꯤꯡꯗꯦ, ꯌꯥꯅꯤꯡꯗꯦ, ꯑꯩ ꯌꯥꯅꯤꯡꯗꯦ꯫ ꯑꯥꯔꯖꯦꯟꯇꯤꯅꯥꯗꯣ ꯋꯥꯔꯜ ꯀꯞꯀꯤꯅꯦ, ꯋꯥꯔꯜ ꯀꯞꯀꯤꯅꯦ, ꯑꯥꯔꯖꯦꯟꯇꯤꯅꯥꯅꯅꯦ ꯁꯣꯏꯗ ꯂꯧꯔꯅꯤ, ꯑꯩ ꯁꯣꯏꯗꯅ ꯂꯧꯔꯅꯤ꯫ ꯑꯥꯔꯖꯦꯟꯇꯤꯅꯥ ꯐ꯭ꯔꯥꯟꯁꯅ ꯂꯧꯔꯅꯤ, ꯂꯣꯏꯔꯦ꯫ ꯑꯥꯔꯖꯦꯟꯇꯤꯅꯥꯅꯅꯦ ꯁꯣꯏꯗ ꯂꯧꯔꯅꯤ꯫ ꯐ꯭ꯔꯥꯟꯁꯅ ꯊꯣꯝꯃꯅꯤ, ꯂꯣꯏꯔꯦ꯫ ꯑꯥꯔꯖꯦꯟꯇꯤꯅꯥꯅꯅꯦ ꯁꯣꯏꯗ ꯂꯧꯔꯅꯤ, ꯁꯣꯏꯗꯅ꯫ ꯐ꯭ꯔꯥꯟꯁꯅ ꯂꯧꯔꯅꯤ꯫ ꯐ꯭ꯔꯥꯟꯁꯅ ꯊꯣꯝꯃꯅꯤ, ꯕꯣꯜ ꯂꯣꯏꯔꯦ꯫ ꯑꯥꯔꯖꯦꯟꯇꯤꯅꯥꯅ ꯁꯣꯏꯗ ꯊꯣꯝꯃꯅꯤ, ꯑꯩ ꯍꯥꯏꯁꯤꯅꯤ꯫ ꯂꯣꯏꯔꯦ꯫ ꯐ꯭ꯔꯥꯟꯁꯅ ꯊꯣꯝꯃꯅꯤ, ꯂꯣꯏꯔꯦ꯫ ꯌꯥꯗꯦ, ꯌꯥꯗꯦ, ꯑꯥꯔꯖꯦꯟꯇꯤꯅꯥꯅ ꯊꯣꯝꯕꯗꯤ ꯌꯥꯗꯦ꯫ ꯐ꯭ꯔꯥꯟꯁꯅꯅꯦ, ꯐꯖ! ꯅꯪꯅ ꯐ꯭ꯔꯥꯟꯁꯅ ꯊꯣꯝꯒꯅꯤ ꯍꯥꯏꯗꯣ ꯏꯪꯂꯤꯁꯇ ꯍꯥꯏꯌꯨ ꯃꯉꯣꯟꯗ꯫ ꯏꯪꯂꯤꯁꯇ, ꯏꯪꯂꯤꯁꯇ꯫ ꯅꯪꯅꯗꯤ ꯏꯪꯂꯤꯁꯇ ꯈꯨꯝꯒꯦ ꯉꯥꯡꯗꯣ꯫ France is the, you are the very, very nicely understand. ꯐꯖ, ꯐꯖ꯫ You are the very, very This will is even it is a, okay. This is my people. Mobile ꯑꯝꯇ ꯂꯣꯏꯅ ꯄꯣꯁ ꯇꯧꯁꯜꯂꯣ꯫ ꯏꯟꯇꯔꯚ꯭ꯌꯨ ꯇꯧꯔ ꯅꯝꯁꯦꯕ꯫ ꯃꯣꯕꯥꯏꯜ ꯂꯣꯏ ꯄꯣꯁ ꯇꯧꯁꯜꯂꯣ꯫ ꯏꯟꯇꯔꯚ꯭ꯌꯨ ꯇꯧꯔ꯫ ꯏꯅꯥꯎ ꯃꯅꯤꯀꯥꯟꯇꯅ ꯃꯌꯥꯝꯗ ꯊꯝꯕꯤꯈꯤꯕ, ꯀꯔꯤꯒꯨꯝꯕ ꯐ꯭ꯔꯥꯟꯁ ꯄꯣ ꯇꯥꯔꯒꯗꯤ, ꯀꯔꯤꯒꯨꯝꯕ ꯐ꯭ꯔꯥꯟꯁ ꯄꯣ ꯇꯥꯔꯒꯗꯤ ꯃꯥ ꯑꯩꯈꯣꯏ ꯄꯨꯈ꯭ꯔꯤꯗ ꯑꯩꯈꯣꯏ ꯏꯔꯣꯏꯅꯤ ꯍꯥꯏꯕꯅꯦꯕ꯫ ꯀꯥꯏ ꯂꯩꯈ꯭ꯔꯦ? ꯑꯦ, ꯀꯨꯝꯗꯣꯔꯤꯕꯅꯤ, ꯀꯨꯝꯗꯣꯔꯤꯕꯅꯤ꯫ ꯑꯥꯔꯖꯦꯟꯇꯤꯅꯥꯒꯤ ꯐꯦꯟ ꯄꯦꯜꯂꯣ꯫ ꯑꯥꯔꯖꯦꯟꯇꯤꯅꯥꯒꯤ ꯐꯦꯟ ꯄꯦꯜꯂꯣ ꯍꯥꯏꯁꯤꯗꯤ꯫ ꯁꯤꯗꯩ ꯉꯥꯏꯈꯣ, ꯉꯥꯏꯈꯣ, ꯃꯅꯤꯀꯥꯟꯇ ꯀꯨꯝꯗ꯭ꯔꯤꯉꯩꯗ ꯑꯩꯈꯣꯏꯅ ꯅꯝꯐꯨꯗ ꯀꯨꯝꯍꯟꯕ ꯅꯠꯇꯦ, ꯑꯗꯣ ꯃꯌꯥꯝꯗ ꯑꯝꯇꯪ ꯁꯤꯌꯔ ꯇꯧꯖꯒꯦ꯫ ꯃꯌꯥꯝ ꯁꯤ ꯂꯩꯁꯤꯅꯤ꯫ ꯐ꯭ꯔꯥꯟꯁꯅꯕꯨ ꯄꯣꯔꯕ ꯑꯍꯤꯡꯗꯨꯗ ꯄꯨꯈ꯭ꯔꯤꯗ ꯏꯔꯣꯏꯕꯤꯒꯦ, ꯏꯂꯧꯇ ꯂꯧꯔꯦ ꯐ꯭ꯔꯥꯟꯁꯅ ꯀꯩ ꯈꯜꯂꯤ? ꯑꯩ ꯌꯥꯝ ꯊꯤ ꯀꯥꯛꯅꯀꯣ꯫ ꯅꯨꯃꯤꯠ ꯅꯤꯅꯤꯒꯤ ꯃꯃꯥꯡꯗ ꯃꯥꯅ ꯑꯞꯗꯦꯠꯁꯦ ꯄꯤꯈꯤꯕꯅꯤ꯫ ꯑꯗꯣ ꯉꯁꯤꯒꯤ ꯑꯍꯤꯡꯁꯤꯗꯅꯤ ꯃꯥꯅ ꯑꯩꯈꯣꯏ ꯏꯔꯣꯏꯅꯤ ꯍꯥꯏꯁꯦ꯫ ꯃꯅꯤꯀꯥꯟꯇ, ꯀꯩ ꯀꯩꯅꯣ, ꯀꯔꯝ ꯀꯔꯝꯕ ꯗꯤꯖꯥꯏꯟꯗꯅꯣ ꯂꯣꯏꯗꯣꯏꯁꯦ? ꯑꯩꯈꯣꯏ ꯄꯨꯈ꯭ꯔꯤ ꯃꯄꯨꯒꯤ ꯑꯌꯥꯕ ꯑꯝꯇꯪ, ꯑꯩꯈꯣꯏ ꯑꯝꯇꯪ, ꯏꯌꯥꯝꯕ ꯄꯨꯈ꯭ꯔꯤ ꯃꯄꯨꯅ ꯑꯌꯥꯕ ꯄꯤꯕꯤꯕꯒꯤ ꯊꯥꯒꯠꯆꯔꯤ꯫ ꯏꯌꯥꯝꯕ ꯁꯔꯠ, ꯑꯩꯈꯣꯏ ꯂꯩꯀꯥꯏꯁꯤꯒꯤ ꯑꯝꯇꯪ ꯃꯌꯥꯝꯗ ꯑꯝꯇꯪ ꯄꯥꯎꯗꯝꯕꯤꯌꯣ꯫ ꯉꯁꯤꯁꯦ ꯀꯅꯥ ꯀꯨꯝꯗ꯭ꯔꯤꯉꯩ, ꯉꯥꯏꯈꯣ, ꯀꯨꯝꯗ꯭ꯔꯤꯉꯩꯗ ꯄꯨꯈ꯭ꯔꯤ ꯃꯄꯨꯒꯤ ꯋꯥꯍꯪ ꯑꯝꯇꯪ ꯂꯧꯖꯒꯦꯕ꯫ ꯑꯩꯗꯤ ꯌꯥꯔꯦ, ꯑꯩ ꯌꯥꯔꯦ꯫ ꯌꯥꯕꯕꯨꯗꯤ ꯌꯥꯔꯦ, ꯑꯗꯣ ꯀꯅꯥꯗ ꯁꯞꯄꯣꯔꯠ ꯇꯧꯕꯤꯈꯤꯕꯅꯣ ꯉꯁꯤ ꯅꯨꯃꯤꯠꯇꯨꯕꯣ? ꯑꯩꯗꯤ ꯑꯀꯥꯕꯗꯅꯤ ꯀꯩꯅꯣ꯫ ꯑꯀꯥꯕꯗ꯫ ꯑꯗꯣ ꯁꯦꯟꯗꯟꯗꯣ, ꯁꯦꯟꯗꯟꯗꯣ, ꯁꯦꯟꯗꯟꯗꯣ ꯂꯧꯊꯣꯛꯑꯣ, ꯁꯦꯟꯗꯟ꯫ ꯍꯣꯏ꯫ ꯃꯌꯥꯝ ꯈꯨꯕꯥꯛ ꯈꯨꯁꯤꯀꯣ, ꯈꯨꯕꯥꯛ ꯈꯨꯔꯒ ꯃꯅꯤꯀꯥꯟꯇ ꯁꯞꯄꯣꯔꯠ ꯇꯧꯁꯦ꯫ ꯑꯥꯔꯖꯦꯟꯇꯤꯅꯥꯅ ꯀꯥꯕꯒꯤ ꯅꯨꯡꯉꯥꯏꯕ ꯐꯣꯡꯗꯣꯛꯄ꯫ ꯂꯣꯡꯗꯥꯎ ꯑꯝꯇ ꯍꯥꯞꯁꯤ, ꯂꯣꯡꯗꯥꯎ ꯑꯃ꯫ ꯂꯣꯡꯗꯥꯎ ꯑꯃ꯫ ꯀꯅꯥ ꯀꯥꯅꯦꯕ? ꯀꯅꯥ ꯀꯥꯅꯦꯕ? 2026 ꯂꯩꯔꯤ, 2026꯫ ꯀꯞꯄꯤꯗꯣ ꯀꯩꯒꯤꯅꯣ, ꯇꯣꯟ? ꯇꯣꯟ, ꯅꯪ ꯑꯥꯔꯖꯦꯟꯇꯤꯅꯥ ꯒꯣꯜ ꯆꯟꯕꯩꯔꯥ? ꯍꯥ? ꯃꯥꯅꯦ꯫ ꯄꯨꯔꯥ ꯐꯨꯜ ꯐꯦꯟꯗꯤ ꯁꯤꯗ ꯂꯩꯔꯦ꯫ ꯑꯗꯣ ꯃꯌꯥꯝꯗ ꯑꯝꯇ ꯍꯥꯏꯌꯨ, ꯑꯥꯔꯖꯦꯟꯇꯤꯅꯥ ꯒꯣꯜ ꯆꯟꯕꯩꯅꯦ ꯑꯗꯣ ꯑꯝꯇ ꯍꯥꯏꯌꯨ꯫ ꯁꯨꯃꯥꯏꯅ ꯇꯧꯔꯣ, ꯁꯨꯃꯥꯏꯅ, ꯁꯨꯃꯥꯏꯅ꯫ ꯁꯨꯃꯥꯏꯅ ꯇꯧꯔꯣ꯫ ꯁꯨꯃꯥꯏꯅ ꯇꯧꯔꯣ ꯍꯥꯏꯔꯒ꯫ ꯒꯣꯜ ꯆꯟꯕꯩꯅꯦ꯫ ꯑꯣꯀꯦ꯫ ꯕꯣꯟ ꯄꯣꯔꯦ꯫ ꯕꯣꯟ ꯄꯣꯔꯦ꯫ ꯑꯥꯔꯖꯦꯟꯇꯤꯅꯥꯅ ꯀꯥꯈ꯭ꯔꯦ꯫ ꯅꯪꯒ ꯀꯞꯄꯁꯦꯒ ꯑꯩꯒ ꯅꯪꯅ ꯉꯝꯃꯒꯗꯤꯅ ꯀꯞꯄꯁꯦꯒ ꯑꯩꯅ ꯍꯥꯏꯗꯤ ꯑꯥꯔꯖꯦꯟꯇꯤꯅꯥꯅ ꯉꯝꯂꯒꯅ ꯅꯪꯅ ꯂꯨꯄꯥ꯫ ꯑꯥꯎ꯫ ꯑꯗꯒꯤ ꯅꯪꯅ ꯐ꯭ꯔꯥꯟꯁꯅ ꯉꯝꯃꯒꯅ ꯑꯩꯅ ꯀꯞꯄꯁꯦ ꯐ꯭ꯔꯥꯟꯁꯅ ꯂꯨꯄꯥ꯫ ꯉꯝꯃꯒ ꯀꯞꯄꯁꯦ ꯂꯨꯄꯥ꯫ ꯑꯗꯣ ꯍꯧꯖꯤꯛ ꯀꯅꯥꯅ ꯉꯝꯈ꯭ꯔꯃꯣ? ꯑꯗꯨ ꯅꯪ ꯉꯝꯈ꯭ꯔꯦ꯫ ꯑꯥꯔꯖꯦꯟꯇꯤꯅꯥꯅ ꯍꯥꯏꯌꯣ, ꯑꯥꯔꯖꯦꯟꯇꯤꯅꯥꯅ ꯍꯥꯏꯌꯣ꯫ ꯑꯗꯣ ꯑꯥꯔꯖꯦꯟꯇꯤꯅꯥꯅ ꯉꯝꯈ꯭ꯔꯦ, ꯑꯩ ꯍꯧꯖꯤꯛ ꯇꯨꯔꯦꯜ ꯂꯨꯞꯀꯅꯤ꯫ ꯂꯨꯞꯄꯣ, ꯂꯨꯞꯄꯣ꯫ ꯁꯦꯟꯗꯟ, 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 ꯁꯦꯟꯗꯟ꯫ ꯌꯨꯅꯥꯁ, ꯌꯨꯅꯥꯁ꯫ ꯁꯦꯟꯗꯟꯗꯨ ꯈꯨꯜꯂꯣ, ꯁꯦꯟꯗꯟ, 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 ꯁꯦꯟꯗꯟ꯫ ꯁꯦꯔꯦꯟ ꯈꯨꯟꯖꯤꯜꯂꯣ, ꯃꯥꯏ ꯁꯦꯔꯦꯟ ꯈꯨꯟꯖꯤꯜꯂꯣ꯫ ꯍꯧꯖꯤꯛ ꯑꯥꯔꯖꯦꯟꯇꯤꯅꯥꯅ ꯉꯝꯕꯒꯤ ꯃꯤꯁꯇꯔ ꯃꯌꯥꯝꯅ ꯏꯆꯧꯅꯤꯅ ꯈꯪꯅꯕ ꯑꯩꯈꯣꯏꯒꯤ ꯍꯧꯖꯤꯛ ꯍꯧꯖꯤꯛ ꯃꯣꯕꯥꯏꯜ ꯁꯥꯔꯚꯤꯁꯤꯡ ꯇꯧꯕꯤꯔꯤꯕ ꯏꯌꯥꯝꯕꯁꯤꯅ ꯍꯧꯖꯤꯛ ꯑꯩꯈꯣꯏ ꯑꯥꯔꯖꯦꯟꯇꯤꯅꯥꯅ ꯉꯝꯕꯒꯤ ꯏꯪꯈ꯭ꯔꯕ ꯏꯪꯊꯝꯊꯥꯒꯤ ꯗꯔ ꯂꯥꯎꯔꯕ ꯃꯇꯝꯁꯤꯗ ꯏꯁꯤꯡ ꯌꯥꯏꯗ ꯍꯧꯖꯤꯛ ꯂꯨꯞꯂꯤ꯫ ꯃꯥ ꯄꯦꯟꯗ ꯐꯣꯡꯗꯣꯛꯂꯤ꯫ ꯐ꯭ꯔꯥꯟꯁ ꯄꯣꯕꯒꯤ ꯄꯦꯟꯗ ꯐꯣꯡꯗꯣꯛꯂꯤ꯫ ꯌꯥꯔꯦꯀꯣ, ꯅꯁꯥ ꯌꯥꯔꯦꯀꯣ꯫ ꯑꯋꯣꯟ ꯆꯥꯕ ꯆꯤꯎꯒꯤ ꯐꯦꯟꯈꯩꯒꯤ ꯇꯤꯃꯨ ꯂꯥꯏꯃꯨ ꯆꯪꯗꯅꯕ ꯑꯩꯈꯣꯏ ꯉꯁꯤ ꯂꯥꯏꯗ ꯊꯥꯗꯣꯛꯆꯔꯕꯅꯦ꯫ ꯁꯤꯅ ꯃꯦꯁꯤꯒꯤ ꯑꯍꯥꯟꯕ ꯆꯥꯛꯈꯨꯝꯁꯤꯗꯤ ꯑꯩꯈꯣꯏꯒꯤ ꯃꯦꯁꯤꯒꯤ ꯐꯨꯔꯤꯠ ꯂꯤꯠꯄ ꯏꯅꯥꯎꯗ ꯑꯦꯔꯤꯗ꯫